ꯑꯩꯁꯨꯅꯦ ꯍꯥꯏꯕ꯫ ꯁꯠ ꯂꯧ, ꯂꯧ꯫ ꯍꯩꯒꯟꯗꯕꯅ꯫ ꯊꯥꯡꯒꯠꯄ ꯅꯥꯕ꯭ꯔꯣ? ꯅꯨꯡꯉꯥꯏꯔꯛꯇ꯭ꯔꯒ ꯍꯦꯛ ꯍꯥꯏꯌꯨ꯫ ꯑꯦꯕꯣꯃꯤꯟꯗꯣ ꯒꯨꯂꯤ ꯑꯃ ꯗꯨꯋꯥꯏꯀꯣꯝꯗꯩ ꯂꯧꯔ ꯆꯥꯔ ꯆꯠ꯫ ꯍꯦꯜꯂꯣ ꯃꯌꯥꯝ, ꯅꯣꯡꯉꯥꯜꯂꯦ꯫ ꯒꯨꯗ ꯃꯣꯔꯅꯤꯡ ꯃꯌꯥꯝ꯫ ꯉꯁꯤꯁꯦ ꯁꯟꯗꯦꯅꯤ꯫ ꯉꯁꯤꯁꯦ ꯑꯩꯈꯣꯏ ꯃꯥꯒꯤ ꯑꯣꯄꯔꯦꯁꯟ ꯇꯧꯕ ꯅꯨꯃꯤꯠꯅꯦꯕ꯫ ꯉꯜꯂꯤ, ꯄꯨꯡ 6ꯇ ꯇꯥꯔꯤ꯫ ꯑꯗꯣ ꯍꯣꯔꯦꯟ ꯉꯥꯏꯍꯥꯛ ꯂꯩꯔꯒ ꯀꯩꯀꯩ ꯇꯧꯕꯗꯣ ꯈꯔ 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 ꯎꯠꯂꯛꯀꯦ꯫ ꯃꯣꯏ ꯇꯨꯝꯅꯔꯤ, ꯑꯗꯨꯅ ꯂꯥꯎꯅ ꯉꯥꯡꯕꯗꯣ ꯑꯩꯅ ꯍꯧꯒꯠꯂꯛꯀꯅꯣ ꯍꯥꯏꯌꯦꯕ꯫ ꯑꯗꯨꯅ ꯂꯥꯎꯅ ꯉꯥꯡꯕꯗꯣ ꯅꯨꯡꯉꯥꯏꯇ꯭ꯔꯦ꯫ ꯀꯨꯏꯔꯦ ꯁꯤ ꯑꯉꯧꯕꯁꯦ ꯆꯥꯗꯕ꯫ ꯑꯥꯂꯨꯒ ꯁꯣꯌꯥꯕꯤꯟꯒ ꯐꯨꯜꯀꯣꯕꯤꯒ꯫ ꯁꯤꯁꯦ ꯁꯤ ꯑꯣꯏ ꯇꯧꯁꯜꯂꯦ, ꯑꯁꯪꯕꯤ꯫ ꯁꯤꯒꯅ ꯄꯥꯄꯔ ꯂꯩꯔꯦ꯫ ꯆꯥꯛꯇꯤ ꯑꯩꯈꯣꯏ ꯄꯥꯅ ꯊꯣꯡꯕꯤꯔꯝꯃꯦ꯫ ꯁꯤ ꯐꯅꯦꯛꯁꯦ ꯐꯗꯤ ꯐꯖꯩ꯫ ꯐꯤꯒ ꯊꯥꯒꯗꯕꯅꯤ꯫ ꯃꯃꯥꯡ ꯑꯣꯟꯊꯣꯛꯇꯗ꯭ꯔꯣ? ꯀꯥꯎꯔꯝꯃꯤꯅꯦ꯫ ꯑꯩꯁꯨꯅꯦ ꯈꯪꯕ꯭ꯔꯥ? ꯁꯠ ꯁꯠ ꯂꯧ, ꯂꯧ꯫ ꯍꯩꯒꯟꯗꯕꯅ꯫ ꯊꯥꯡꯒꯠꯄ ꯅꯥꯕ꯭ꯔꯣ? ꯅꯥꯗ꯭ꯔꯗꯤ꯫ ꯅꯪ ꯊꯥꯗꯣꯛꯑꯣ, ꯑꯩ ꯄꯥꯏꯒꯦꯁꯦ꯫ ꯊꯥꯗꯣꯛꯑꯣ꯫ ꯑꯦ, ꯌꯥꯝ ꯐꯖꯅ ꯇꯥꯔꯦ꯫ ꯁꯤꯗꯤ ꯀꯩꯅꯣ, ꯁꯌꯥꯗ ꯅꯝꯗꯧ꯫ ꯑꯗꯨꯏꯗꯤ꯫ ꯁꯌꯥ ꯅꯝꯗꯧꯀꯣ꯫ ꯏꯟꯁꯤꯜꯂꯣ, ꯏꯟꯁꯤꯜꯂꯣ, ꯏꯟꯁꯤꯜꯂꯣ꯫ ꯑꯩ ꯁꯨꯝ ꯄꯥꯏꯒꯦ꯫ ꯂꯥꯏ ꯈꯨꯔꯨꯝꯕ ꯇꯧꯔꯣ꯫ ꯃꯊꯛ ꯃꯈꯥ ꯌꯦꯡꯉꯨ꯫ ꯀꯔꯝꯕꯅ ꯃꯊꯛ? ꯌꯦꯡꯉꯦ, ꯌꯦꯡꯉꯦ, ꯆꯨꯝꯃꯦ꯫ ꯅꯪ ꯀꯔꯤ ꯀꯔꯤ ꯑꯇꯩ ꯃꯊꯧ ꯇꯥꯕ ꯁꯨꯝ ꯌꯦꯡꯉꯣ꯫ ꯅꯪ ꯀꯩ ꯑꯩ ꯃꯣꯕꯥꯏꯜꯗ ꯑꯩ ꯃꯊꯧ ꯀꯔꯤꯝ ꯂꯩꯇꯦ꯫ ꯅꯪ ꯃꯥꯏ ꯃꯣꯕꯥꯏꯜ ꯍꯥꯞꯄꯕꯣ? ꯃꯥꯏ ꯕꯦꯒꯇ ꯍꯥꯞꯄꯤ ꯀꯥꯏꯗꯤ꯫ ꯁꯤ ꯂꯧꯊꯣꯛꯑꯣ, ꯃꯣꯕꯥꯏꯜ ꯂꯧꯊꯣꯛꯑꯣ꯫ ꯀꯅꯥꯏ ꯕꯦꯒꯇ ꯍꯥꯞꯀꯦ ꯍꯥꯏꯁꯦ? ꯅꯪꯅ ꯍꯥꯞꯄꯤꯔꯣ ꯃꯥꯏ ꯕꯦꯒꯇ? ꯆꯦꯇꯣꯟꯅ, ꯅꯆꯦꯅ꯫ ꯃꯣꯕꯥꯏꯜ ꯅꯪꯅ ꯊꯝꯕꯅ ꯐꯩꯌꯦ꯫ ꯐꯣꯟ ꯑꯃꯨꯛꯇ ꯂꯥꯛꯄ ꯅꯪ ꯈꯪꯉꯣꯏꯕ꯫ ꯑꯃ ꯍꯧꯖꯤꯛꯇꯤ ꯅꯪ ꯁꯨꯝ ꯄꯥꯏꯔꯣ꯫ ꯑꯗꯨꯒ ꯀꯣꯟꯅ ꯅꯪ ꯂꯥꯏ ꯈꯨꯔꯝꯃꯕꯣ? ꯈꯨꯔꯝꯃꯕꯣ? ꯑꯩ ꯅꯍꯥꯟ ꯅꯪ ꯆꯠꯂꯝꯗꯥꯏꯗ ꯄꯩꯁꯥ ꯀꯩꯅꯣ ꯇꯧꯕꯗꯣ ꯑꯩꯒꯤ ꯆꯪꯕ ꯌꯥꯗꯕꯅꯤꯅ ꯑꯃꯐꯥꯎ ꯑꯗꯩ ꯆꯪꯉꯨꯗ꯭ꯔꯤ꯫ ꯑꯩ ꯀꯥꯞꯄꯛꯀꯦ꯫ ꯆꯪꯉꯨꯔꯅꯨ, ꯑꯗꯨꯋꯥꯏꯗꯩ ꯁꯨꯝ ꯈꯨꯔꯝꯃꯨ꯫ ꯑꯩꯈꯣꯏ ꯃꯥ ꯍꯧꯖꯤꯛ ꯆꯠꯇꯣꯔꯦ꯫ ꯉꯁꯤ ꯁꯟꯗꯦꯅꯤꯅꯀꯣ꯫ ꯑꯗꯣ ꯑꯩꯅ ꯁꯨꯝ ꯚꯤꯗꯤꯑꯣꯁꯦ ꯃꯇꯦꯛ ꯃꯇꯦꯛ ꯈꯛ ꯂꯧꯃꯤ, ꯌꯥꯝ ꯐꯖꯅꯗꯤ ꯂꯧꯕ ꯉꯝꯗ꯭ꯔꯦꯗ ꯑꯩꯁꯨ꯫ ꯑꯩꯈꯣꯏ ꯃꯥꯒ ꯇꯥꯆꯧꯒ, ꯇꯥꯇꯣꯟꯒ, ꯏꯕꯥꯏ ꯁꯨꯃꯤꯠꯀ, ꯆꯤꯆꯦꯒ꯫ ꯅꯪ ꯐꯅꯦꯛꯁꯦ ꯑꯩ ꯅꯨꯡꯉꯥꯏꯇꯦꯕꯣ꯫ ꯀꯩꯗꯧꯋꯦ? ꯐꯅꯦꯛꯁꯦ ꯁꯤꯗ ꯂꯣꯏ ꯂꯩꯔꯦ ꯁꯤ꯫ ꯀꯥꯏꯗ? ꯑꯦ, ꯐꯅꯦꯛꯁꯦ ꯑꯩ ꯐꯖꯅꯗꯤ ꯁꯦꯠꯈ꯭ꯔꯦ, ꯐꯖꯅ ꯇꯥꯈ꯭ꯔꯦ꯫ ꯂꯣꯏ ꯂꯩꯔꯦꯅꯦ꯫ ꯆꯠꯄ ꯅꯨꯡꯉꯥꯏꯇꯦ꯫ ꯑꯩ ꯃꯥꯡꯁꯤꯗ ꯂꯣꯏꯅ ꯇꯥꯁꯟꯅ ꯂꯩꯔꯦꯅꯦ꯫ ꯅꯨꯡꯉꯥꯏꯇ꯭ꯔꯦꯅꯦ ꯁꯦ꯫ ꯀꯩꯁꯨꯝ ꯇꯧꯗꯦꯅꯦ ꯃꯥ, ꯅꯪ ꯑꯥꯗ ꯐꯝꯃꯨꯗꯣꯏꯅꯦ, ꯒꯥꯔꯤ ꯐꯝꯃꯨꯔꯒ ꯀꯥꯔ ꯀꯨꯝꯃ ꯂꯣꯏꯔꯦ, ꯌꯥꯔꯦ꯫ ꯐꯖꯅ ꯇꯥꯈ꯭ꯔꯦꯕ ꯑꯩꯅ ꯁꯦꯠꯄꯁꯤꯒ, ꯅꯍꯥꯟꯗꯤ ꯐꯖꯅ ꯇꯥꯗꯦ, ꯉꯁꯤꯗꯤ ꯆꯣꯟꯗꯦ, ꯆꯞ ꯆꯥꯔꯦ꯫ ꯆꯠꯂꯣ, ꯂꯥꯏ ꯈꯨꯔꯝꯃꯣ꯫ ꯁꯤꯗꯗꯤ ꯈꯨꯔꯝꯃꯣꯏꯗ꯭ꯔꯣ? ꯈꯨꯔꯝꯃꯣ, ꯈꯨꯔꯝꯃꯣ, ꯆꯠꯂꯣ꯫ ꯑꯩꯁꯨ ꯈꯤꯇꯪ ꯈꯤꯇꯪ ꯚꯤꯗꯤꯑꯣ ꯀꯥꯞꯆꯔꯤꯅꯤ꯫ ꯄꯥꯗ ꯍꯥꯏꯔꯝꯃꯣ, ꯉꯥꯏꯈꯣ꯫ ꯐꯔꯒ ꯍꯜꯂꯣ꯫ ꯅꯪ ꯍꯣꯔꯦꯟ ꯅꯥꯒꯅꯨ꯫ ꯍꯣꯔꯦꯟ ꯅꯪ ꯄꯠꯊꯅ ꯂꯩꯔꯗꯤ ꯃꯤꯅꯅꯦ꯫ ꯏꯁ, ꯅꯣꯏ ꯀꯅꯥꯝ ꯁꯝꯕꯤꯗꯦꯉꯣ ꯑꯩꯈꯣꯏ ꯃꯥꯁꯦ꯫ ꯑꯣ ꯆꯦ, ꯑꯝꯇꯪꯒ ꯁꯦꯠꯄꯤꯌꯨ꯫ ꯌꯥꯝ ꯅꯥꯟꯅꯗꯤ ꯁꯦꯠꯄꯤꯈ꯭ꯔꯕꯅꯦ ꯑꯩꯅ꯫ ꯐꯝꯕꯒ ꯂꯣꯏꯔꯝꯃꯤꯗꯣ ꯃꯥ ꯑꯗꯨꯝ ꯍꯥꯏ ꯂꯩꯔꯤꯁꯦ ꯌꯦꯡꯉꯨ, ꯃꯥꯏ ꯐꯅꯦꯛꯁꯤꯗ꯫ ꯚꯤꯗꯤꯑꯣ ꯀꯥꯞꯇꯕꯗ, ꯑꯣꯟ ꯇꯧꯗꯕꯗ ꯑꯩꯅ ꯀꯩꯅꯣ ꯇꯧ ꯂꯩꯔꯝꯃꯤꯅꯦ꯫ ꯍꯣꯏ, ꯏꯇꯥꯎꯅꯦ꯫ ꯑꯣ, ꯑꯩꯅ ꯈꯨꯠ ꯍꯥꯏꯕꯗꯣ ꯄꯨꯔꯥ ꯅꯪꯍꯧꯗ꯭ꯔꯦꯕ꯫ ꯑꯩꯅ ꯃꯁꯤ ꯎꯗꯤ ꯎꯕ ꯃꯥꯜꯂꯤ, ꯂꯩꯊꯣꯛꯅꯗꯤ ꯌꯦꯡꯉꯛꯏꯀꯣ ꯍꯥꯏꯅ꯫ ꯀꯥꯈꯠꯂꯣ, ꯀꯥꯈꯠꯂꯣ꯫ ꯕꯦꯒꯇꯨꯃ ꯂꯧꯊꯣꯛꯑꯣꯅꯦ, ꯃꯅꯤꯡꯗ ꯊꯝꯅꯕꯁꯦ ꯁꯦ꯫ ꯑꯩꯈꯣꯏ ꯆꯦ ꯑꯣꯕꯅꯤ, ꯃꯄꯥꯟ ꯐꯝꯍꯜꯂꯣ꯫ ꯅꯪ ꯑꯣꯕꯩꯅ ꯃꯄꯥꯟꯗ ꯐꯝꯃꯣ꯫ ꯃꯄꯥꯟꯗ ꯐꯝꯍꯜꯂꯣ꯫ ꯅꯪ ꯁꯣꯝꯗ ꯂꯥꯛꯑꯣ, ꯅꯪ ꯁꯣꯝꯗ ꯂꯥꯛꯑꯣ꯫ ꯃꯕꯥꯅꯤ ꯕꯦꯒꯇꯣ ꯂꯧꯊꯣꯛꯎꯅꯦ꯫ ꯁꯣꯝ ꯐꯝꯍꯜꯂꯅꯨ, ꯁꯣꯝ ꯐꯝꯍꯜꯂꯣ꯫ ꯑꯩ ꯍꯥꯏꯒꯦ ꯇꯥꯎ꯫ ꯅꯪ ꯃꯈꯨꯠꯇ ꯁꯣꯝ ꯅꯠꯇ꯭ꯔꯣ? ꯅꯪ ꯑꯁꯣꯝ ꯆꯠꯂꯣ ꯃꯄꯥꯟꯗ꯫ ꯑꯗꯨ ꯀꯩꯅꯣꯗ ꯍꯥꯏꯕꯗ ꯃꯄꯥꯟꯗ ꯊꯦꯡꯉꯅꯤ꯫ ꯐꯔꯦ, ꯐꯔꯦ, ꯐꯔꯦ꯫ ꯅꯪ ꯅꯁꯥꯅꯅꯦ ꯋꯥꯈꯜ ꯇꯧꯔ ꯑꯗꯨꯝ ꯐꯝꯃꯣꯅꯦ꯫ ꯑꯃꯨꯛ ꯍꯥꯏꯕ ꯍꯨꯝꯕꯗꯣ꯫ ꯊꯤꯡꯖꯤꯜꯂꯣꯔꯣ? ꯊꯤꯡꯖꯤꯜꯂꯣ, ꯊꯤꯡꯖꯤꯜꯂꯣ꯫ ꯕꯦꯒꯇꯨ ꯊꯝꯈ꯭ꯔꯣꯅꯦ ꯑꯥꯗ꯫ ꯀꯣꯝꯃꯦꯗꯅ ꯑꯗꯨ ꯑꯣꯏꯗꯤ꯫ ꯃꯣꯏ ꯄꯥꯏꯖꯕ ꯃꯆꯥꯗꯣ ꯑꯣꯏꯗꯤ ꯄꯥꯏꯖꯁꯅꯨ꯫ ꯅꯪ ꯅꯁꯥꯗꯣ ꯌꯦꯡꯉꯨ, ꯅꯃꯥꯏ ꯃꯈꯨꯠꯇ ꯊꯦꯡꯉꯅꯤ꯫ ꯁꯦ, ꯁꯦ, ꯁꯦ꯫ ꯀꯩꯅꯣ? ꯆꯥꯕꯤ ꯄꯤꯔꯝꯃꯦ ꯍꯥꯏꯔꯒ ꯑꯃꯨꯛ ꯌꯥꯏ꯫ ꯑꯩꯈꯣꯏ ꯆꯠꯂꯨꯒꯦ ꯍꯥꯏꯔꯝꯒꯦꯗꯅ, ꯕ꯭ꯂꯣꯛꯇꯨꯒ꯫ ꯍꯥꯏꯔꯣ, ꯍꯥꯏꯔꯣ꯫ ꯍꯥꯟꯅꯒꯤ ꯐꯤꯕꯝꯗ ꯑꯩꯈꯣꯏ ꯃꯥꯁꯦ ꯄꯨꯔ ꯂꯥꯛꯇꯕ ꯌꯥꯔꯣꯏ꯫ ꯇꯥꯏꯁꯦꯟꯒ ꯇꯥꯏꯒꯔꯒꯁꯨ꯫ ꯑꯣꯃꯥ! ꯅꯪ ꯍꯣꯔꯦꯟ ꯊꯨꯀꯠꯀꯅꯨꯀꯣ꯫ ꯍꯣꯔꯦꯟ ꯊꯨꯀꯠꯇꯅ ꯐꯖꯅ꯫ ꯂꯝꯕꯤ ꯈꯔ ꯐꯠꯇꯕꯅꯦ ꯍꯥꯏꯕ꯫ ꯑꯣ ꯆꯦ, ꯅꯪ ꯑꯣꯗꯣꯏꯗꯣ ꯅꯨꯡꯉꯥꯏꯕꯤꯗꯦꯗ ꯂꯝꯕꯤꯁꯤꯒ꯫ ꯍꯣꯏ, ꯍꯣꯏ, ꯍꯣꯏ꯫ ꯆꯣ, ꯆꯣ, ꯆꯣ꯫ ꯑꯣ ꯆꯦ, ꯅꯪ ꯑꯣꯒꯅꯨꯍꯦ꯫ ꯆꯣ꯫ ꯅꯨꯡꯉꯥꯏꯔꯛꯇ꯭ꯔꯒ ꯍꯥꯏꯌꯨ꯫ ꯑꯦꯕꯣꯃꯤꯟꯗꯣ ꯒꯨꯂꯤ ꯑꯃ ꯗꯨꯋꯥꯏꯕꯣꯝꯗꯩ ꯂꯧꯔ ꯆꯥꯔ ꯆꯥꯁꯜꯂꯨ꯫ ꯇꯥꯏꯒꯔ, ꯇꯥꯏꯁꯦꯟ, ꯁꯦ꯫ ꯑꯩꯈꯣꯏ ꯃꯥ ꯆꯠꯈ꯭ꯔꯦ꯫ ꯀꯣꯟꯗꯣꯡ ꯂꯣꯟꯁꯜꯂꯨꯒꯦ꯫ ꯂꯥꯛꯑꯣ, ꯂꯥꯛꯑꯣ, ꯀꯣꯟꯗꯣꯡ ꯂꯣꯟꯁꯜꯂꯝꯃꯒꯦ꯫ ꯑꯗꯒꯤ ꯑꯩ ꯉꯁꯤ ꯊꯕꯛ ꯈꯔꯗꯤ ꯂꯩ, ꯊꯕꯛ ꯈꯔ ꯂꯣꯏꯁꯜꯂꯨꯒꯦ꯫ ꯑꯩꯈꯣꯏ ꯃꯥꯁꯦ ꯐꯔ ꯍꯜꯂꯛꯑꯁꯅꯨ꯫ ꯃꯣꯏ ꯑꯥꯗꯩ ꯄꯤꯡꯁꯦ ꯀꯣꯟꯅ ꯑꯩꯈꯣꯏ ꯃꯥ ꯍꯜꯂꯛꯑꯒꯅꯦ ꯂꯧꯒꯦ꯫ ꯐꯖꯕꯅ ꯃꯅꯥ ꯀꯦꯜꯂꯤꯁꯦ ꯄꯥꯝꯃꯨꯏꯌꯦ꯫ ꯉꯁꯤꯗꯤ ꯒꯨꯂꯥꯞ ꯆꯥꯔꯥ ꯊꯥꯒꯦ꯫ ꯃꯈꯥꯗ ꯃꯌꯥꯝ ꯀꯦꯜꯂꯦ꯫ ꯃꯔꯨꯗꯒꯤ ꯑꯣꯏꯕ ꯇꯥꯔꯒꯗꯤꯅꯦ, ꯃꯔꯨ ꯃꯌꯥꯝ ꯇꯥꯗꯣꯏꯅꯤꯗꯣ, ꯃꯁꯥꯗꯩ ꯑꯣꯏ ꯍꯥꯏꯕꯅꯤꯅ꯫ ꯑꯩꯅ ꯊꯥꯔ ꯑꯣꯏꯒꯗ꯭ꯔꯗꯤ ꯈꯪꯗꯦ꯫ ꯁꯤ ꯌꯥꯝ ꯐꯖꯩ ꯁ꯭ꯋꯥꯏꯁꯦ꯫ ꯎꯗꯤ ꯐꯖꯅ ꯎꯗꯦ꯫ ꯑꯩ ꯀꯩꯝ ꯅꯠꯇꯦꯕ, ꯍꯥꯏꯗꯤꯅꯦ, ꯀꯩꯅꯣ ꯇꯧꯕꯒꯤꯅꯦ, ꯊꯥꯔꯗꯤ ꯁꯨꯝ ꯐꯖꯩꯗꯒꯤ ꯃꯊꯧ ꯇꯥꯔꯛꯑꯦꯕ꯫ ꯍꯥꯏꯗꯤ ꯀꯩ ꯀꯔꯥꯡ ꯀꯩꯅꯣ ꯇꯧꯕ ꯃꯇꯝꯗꯅꯦ꯫ ꯑꯣꯏꯈ꯭ꯔꯕꯣ? ꯑꯩꯈꯣꯏ ꯑꯣꯏꯔꯨꯔꯦ꯫ ꯑꯣꯏꯔꯒꯅꯦ, ꯑꯩꯈꯣꯏ ꯄꯥꯅꯅꯦ ꯀꯩꯅꯣ ꯇꯧꯈ꯭ꯔꯤꯕ, ꯍꯥꯏꯗꯤ ꯄꯣꯠ ꯁꯦꯡꯗꯣꯛꯄꯗꯔ ꯀꯩꯅꯣ ꯆꯠꯊꯣꯛꯈ꯭ꯔꯕ꯫ ꯑꯣꯏꯗꯤ ꯑꯣꯏꯒꯗ ꯃꯥꯜꯂꯤ ꯃꯑꯣꯡꯁꯦ, ꯀꯩꯅꯣꯒ ꯌꯥꯎꯅ꯫ ꯂꯩꯕꯥꯛ ꯑꯆꯣꯠꯄꯗꯨꯅ꯫ ꯑꯩꯈꯣꯏ ꯁꯤꯒꯤ ꯃꯅꯨꯡꯁꯤꯅ ꯂꯩ ꯁꯥꯠꯂꯛꯄꯗ꯫ ꯁꯤ ꯂꯩ ꯄꯣꯝ ꯃꯌꯥꯝ ꯀꯩꯅꯣ ꯑꯣꯏꯔꯦꯅꯦ꯫ ꯁꯥꯠ ꯁꯥꯠꯂꯣꯏꯗꯅ꯫ ꯑꯣ, ꯑꯄꯨꯝꯕ ꯌꯥꯎꯕꯁꯨ ꯅꯨꯡꯉꯥꯏꯇꯦꯅꯦ꯫ ꯍꯣꯏ, ꯍꯣꯏ꯫ ꯐꯖꯕꯅ ꯑꯣꯟꯈꯤ꯫ ꯈꯨꯐꯖ ꯑꯃꯅꯤꯕ ꯃꯆꯨꯁꯦ꯫ ꯑꯩꯅ ꯂꯩ ꯂꯧꯔꯤꯁꯦ ꯁꯤꯒꯩꯅꯤꯗꯨ, ꯁꯤꯒꯩ꯫ ꯍꯧꯖꯤꯛ ꯂꯩꯁꯦ ꯊꯥꯔꯨꯒꯦ꯫ ꯑꯩꯈꯣꯏ ꯃꯥꯅ ꯅꯍꯥꯟꯃꯨꯛ ꯊꯥꯅ ꯑꯣꯏꯔꯕꯅꯦ, ꯑꯗꯣ ꯁꯤꯈ꯭ꯔꯦ ꯍꯧꯖꯤꯛ꯫ ꯇꯤꯡꯈꯪꯒ ꯌꯥꯝ ꯌꯥꯎꯔꯦ꯫ ꯑꯩ ꯂꯩ ꯆꯥꯔꯥꯁꯦ ꯍꯣꯏ ꯊꯥꯔꯒꯦ꯫ ꯏꯃꯥ꯫ ꯁꯤꯗ ꯊꯥꯔꯦ, ꯃꯐꯝ ꯆꯥꯕ꯭ꯔꯥ ꯑꯩꯕꯨ? ꯃꯌꯥꯝꯁꯤꯒ ꯊꯥꯔꯦ꯫ ꯑꯗꯨ ꯁꯤꯁꯦ ꯏꯁꯤꯡ ꯈꯔ ꯍꯩꯕꯤꯒꯦ꯫